ꯂꯥꯟ ꯆꯠꯄꯁꯨ ꯅꯠꯇꯦ ꯑꯩꯒꯤ ꯅꯨꯄꯥꯗꯤ ꯁꯨꯔ ꯅꯣꯝꯃꯒ ꯃꯥꯅ ꯆꯔꯥ ꯇꯥꯜꯂꯒ ꯆꯥꯔꯝꯕ ꯑꯩꯅ ꯃꯥ ꯂꯩꯔꯛꯇ꯭ꯔꯕ ꯃꯇꯝꯗ ꯃꯥꯒꯤ ꯀꯦꯁ ꯊꯦꯡꯅꯕꯒꯤꯗꯃꯛ ꯑꯩꯅ ꯒꯧꯍꯥꯇꯤꯗ ꯆꯠꯄꯒꯤ ꯄꯥꯡꯒꯜ ꯂꯩꯖꯗꯦ ꯖꯦꯜꯗ ꯂꯩꯔꯤꯕ ꯑꯩꯒꯤ ꯗꯗꯥꯗꯣ ꯍꯧꯖꯤꯛ ꯐꯤꯕꯝ ꯌꯥꯝ ꯆꯥꯗ꯭ꯔꯦ ꯑꯗꯨꯅ ꯃꯌꯥꯝꯁꯤꯅ ꯃꯤꯠꯌꯦꯡ ꯈꯤꯇꯪ ꯆꯪꯕꯤꯌꯨ ꯃꯃꯥꯡ ꯆꯍꯤꯒꯤ ꯃꯦ 4ꯗ ꯊꯣꯛꯈꯤꯕ ꯊꯧꯗꯣꯛ ꯑꯗꯨꯗ ꯀꯨꯀꯤ ꯅꯨꯄꯤ ꯑꯅꯤꯕꯨ ꯃꯐꯤ ꯊꯣꯡꯗꯅ ꯃꯤꯌꯥꯝ ꯃꯃꯥꯡꯗ ꯄꯨꯗꯨꯅ ꯆꯠꯈꯤꯕꯒꯤ ꯚꯥꯏꯔꯦꯜ ꯚꯤꯗꯤꯑꯣ ꯑꯗꯨꯒ ꯃꯔꯤ ꯂꯩꯅꯅ ꯆꯦꯟꯅꯕꯅꯤ ꯍꯥꯏꯅ ꯐꯥꯖꯤꯟꯈꯤꯕ ꯃꯤꯑꯣꯏ 8ꯀꯤ ꯀꯦꯁ ꯑꯁꯤ ꯃꯅꯤꯄꯨꯔꯗ ꯆꯠꯊꯕꯤꯅꯕ ꯚꯤꯛꯇꯤꯝꯒꯤ ꯏꯃꯨꯡꯒꯤ ꯃꯤꯑꯣꯏꯁꯤꯡꯅ ꯃꯅꯤꯄꯨꯔꯒꯤ ꯀꯣꯔꯠ ꯈꯨꯗꯤꯡꯃꯛꯇ ꯆꯠꯇꯨꯅ ꯍꯥꯏꯖꯔꯨꯔꯦ ꯑꯗꯨꯕꯨ ꯀꯣꯔꯠ ꯑꯃꯗ ꯚꯤꯛꯇꯤꯝ ꯐꯦꯃꯤꯂꯤꯒꯤ ꯋꯥ ꯇꯥꯕꯤꯗ꯭ꯔꯦ ꯍꯥꯏꯅ JACꯅ ꯄꯦꯟꯗꯕ ꯐꯣꯡꯗꯣꯔꯛꯂꯤ ꯍꯤꯔꯝ ꯑꯁꯤꯒꯤ ꯃꯇꯥꯡꯗ ꯉꯁꯤ ꯅꯨꯡꯊꯤꯜ JAC ꯑꯃꯗꯤ ꯚꯤꯛꯇꯤꯝ ꯐꯦꯃꯤꯂꯤꯅ ꯁꯤꯟꯗꯨꯅ ꯅꯣꯡꯄꯣꯛ ꯁꯦꯛꯃꯥꯏ ꯕꯖꯥꯔ ꯀꯝꯃ꯭ꯌꯨꯅꯤꯇꯤ ꯍꯣꯜꯗ ꯄꯥꯡꯊꯣꯛꯈꯤꯕ ꯄꯥꯎꯃꯤꯁꯤꯡꯒ ꯎꯅꯕ ꯑꯃꯗ JACꯒꯤ ꯀꯣꯟꯚꯦꯅꯔ ꯃꯅꯤ ꯈꯨꯝꯃꯅ ꯃꯈꯥ ꯇꯥꯅ ꯍꯥꯏꯈꯤꯕꯗ ꯍꯧꯖꯤꯛꯁꯨ ꯀꯦꯁ ꯑꯁꯤ ꯚꯤꯛꯇꯤꯝ ꯐꯦꯃꯤꯂꯤꯁꯤꯡꯅ ꯌꯥꯝꯅ ꯋꯥꯅ ꯑꯁꯥꯝꯒꯤ ꯀꯃꯥꯔꯞꯇ ꯆꯠꯇꯨꯅ ꯊꯦꯡꯅꯔꯤꯕꯅꯤ ꯏꯟꯗꯤꯌꯥ ꯑꯃꯗꯤ ꯃꯅꯤꯄꯨꯔ ꯂꯩꯉꯥꯛꯅ ꯀꯦꯁ ꯑꯁꯤꯒꯤ ꯃꯐꯝ ꯆꯥꯕ ꯑꯃꯠꯇ ꯄꯤꯕꯤꯗ꯭ꯔꯦ ꯚꯤꯛꯇꯤꯝꯒꯤ ꯏꯃꯨꯡꯁꯤꯡ ꯑꯁꯤ ꯅꯣꯡꯃꯒꯤ ꯁꯨꯔꯒ ꯅꯣꯝꯂꯒ ꯆꯥꯖꯔꯤꯕ ꯉꯥꯛꯇꯅꯤ ꯑꯁꯥꯝ ꯇꯥꯟꯅ ꯆꯠꯂꯒ ꯀꯦꯁ ꯑꯁꯤ ꯊꯦꯡꯅꯅꯕ ꯍꯣꯠꯅꯕꯗ ꯑꯋꯥꯕ ꯑꯃꯁꯨ ꯃꯥꯌꯣꯛꯅꯔꯦ ꯃꯔꯝ ꯑꯗꯨꯅ ꯃꯅꯤꯄꯨꯔ ꯂꯩꯉꯥꯛꯅ ꯀꯦꯁ ꯑꯁꯤꯒꯤꯗꯃꯛ ꯃꯅꯤꯄꯨꯔꯒꯤ ꯀꯣꯔꯠ ꯑꯃꯗ ꯄꯤꯕꯤꯌꯨ ꯍꯥꯏꯈꯤ ꯃꯍꯥꯛꯅ ꯃꯈꯥ ꯇꯥꯅ ꯍꯥꯏ ꯃꯅꯤꯄꯨꯔ ꯑꯁꯤꯗ ꯊꯣꯛꯈꯤꯕ ꯃꯤ ꯍꯥꯠꯂꯨꯕꯒꯤ ꯀꯦꯁꯁꯤꯡꯗꯗꯤ ꯊꯥ 3ꯗ ꯕꯦꯜ ꯑꯥꯎꯠ ꯇꯧꯕꯤ ꯑꯗꯨꯒ ꯃꯤ ꯍꯥꯠꯂꯨꯕꯁꯨ ꯅꯠꯇꯕ ꯆꯨꯝꯅꯇꯒꯤ ꯃꯁꯥꯒꯤ ꯃꯣꯕꯥꯏꯜꯗ ꯚꯤꯗꯤꯑꯣ ꯑꯗꯨꯈꯛ ꯌꯦꯡꯂꯨꯕꯒꯤꯗꯃꯛ ꯆꯍꯤ ꯑꯃꯔꯣꯝ ꯖꯦꯜꯗ ꯊꯝꯕꯤꯕ ꯍꯥꯏꯕꯁꯦ ꯃꯤꯑꯣꯏꯕꯒꯤ ꯍꯛ ꯃꯠꯄꯤꯕꯅꯤ ꯃꯈꯣꯏꯁꯤꯡ ꯑꯗꯨ ꯍꯧꯖꯤꯛ ꯋꯥꯈꯜ ꯂꯩꯅꯥꯅ ꯅꯥꯔꯒ ꯀꯩꯁꯨꯝꯁꯪꯗ ꯂꯩꯔꯤꯕꯅꯤ ꯍꯥꯏꯔꯗꯨꯅ ꯃꯁꯤ ꯄꯨꯝꯅꯃꯛ ꯑꯁꯤ ꯃꯅꯤꯄꯨꯔꯗ ꯂꯩꯕꯤꯔꯤꯕ CSOꯁꯤꯡ ꯑꯃꯗꯤ ꯃꯅꯤꯄꯨꯔ ꯂꯩꯉꯥꯛꯅꯁꯨ ꯈꯪꯕꯤꯌꯨ ꯀꯦꯁ ꯑꯁꯤ ꯃꯈꯣꯏ ꯈꯔꯒꯤꯗꯃꯛ ꯃꯔꯅꯥꯏ ꯇꯥꯍꯜꯂꯒꯗ꯭ꯔꯥ ꯍꯥꯏꯅ ꯍꯪꯂꯗꯨꯅ CSOꯁꯤꯡꯅꯁꯨ ꯀꯦꯁ ꯑꯁꯤꯗ ꯃꯇꯦꯡ ꯄꯥꯡꯁꯤꯟꯕꯤꯗꯨꯅ ꯃꯤꯠꯌꯦꯡ ꯆꯪꯕꯤꯌꯨ ꯍꯥꯏꯈꯤ ꯍꯤꯔꯝ ꯑꯁꯤꯒꯤ ꯃꯇꯥꯡꯗ ꯑꯊꯨꯕ ꯃꯇꯝꯗ ꯊꯧꯕꯥꯜ ꯗꯤꯁꯇ꯭ꯔꯤꯛꯀꯤ ꯃꯐꯝ ꯑꯃꯗ ꯃꯤꯌꯥꯝꯒꯤ ꯑꯣꯏꯕ ꯃꯤꯐꯝ ꯑꯃ ꯄꯥꯡꯊꯣꯛꯂꯒꯅꯤ ꯃꯁꯤꯗꯁꯨ ꯂꯝꯗꯝ ꯑꯁꯤꯒꯤ CSOꯁꯤꯡꯅꯁꯨ ꯁꯔꯨꯛ ꯌꯥꯕꯤꯌꯨ ꯑꯃꯗꯤ ꯃꯅꯤꯄꯨꯔ ꯂꯩꯉꯥꯛꯅꯁꯨ ꯀꯦꯁ ꯑꯁꯤ ꯑꯆꯨꯝꯕ ꯃꯥꯏꯀꯩꯗ ꯄꯨꯔꯛꯅꯕ ꯍꯣꯠꯅꯕꯤꯌꯨ ꯍꯥꯏꯈꯤ ꯁꯤ ꯉꯁꯤꯃꯛ ꯀꯦꯁ ꯑꯁꯤ ꯊꯦꯡꯅꯕꯒꯤ ꯃꯇꯥꯡꯗ ꯃꯅꯤꯄꯨꯔꯒꯤ ꯀꯣꯔꯠ ꯈꯨꯗꯤꯡꯃꯛꯇ ꯑꯩꯈꯣꯏꯒꯤ ꯚꯤꯛꯇꯤꯝ ꯐꯦꯃꯤꯂꯤꯁꯤꯡꯁꯤꯅ ꯆꯠꯇꯨꯅ ꯍꯥꯏꯖꯔꯨꯔꯦ ꯀꯣꯔꯠ ꯑꯃꯠꯇꯅ ꯍꯤꯔꯝꯁꯤꯒꯤ ꯃꯇꯥꯡꯗ ꯊꯧꯑꯣꯏꯕꯤꯗ꯭ꯔꯦ ꯀꯣꯔꯠ ꯑꯁꯤ ꯀꯗꯥꯏꯗ ꯇꯧꯒꯗꯧꯕꯅꯣ ꯑꯩꯈꯣꯏ ꯈꯪꯗ꯭ꯔꯦ ꯑꯗꯨꯒ ꯏꯔꯣꯏꯅꯅ ꯑꯩꯈꯣꯏ ꯒꯨꯋꯥꯍꯥꯇꯤꯒꯤ ꯀꯥꯡꯃꯔꯨꯞ ꯀꯣꯔꯠꯇꯁꯨ ꯆꯠꯂꯒ ꯀꯦꯁ ꯑꯁꯤ ꯍꯧꯖꯤꯛꯃꯛ ꯊꯦꯡꯅꯔꯤ ꯃꯁꯤꯗꯁꯨ ꯑꯩꯈꯣꯏꯒꯤ ꯀꯦꯁ ꯑꯁꯤ ꯊꯦꯡꯅꯕꯒꯤ ꯃꯐꯝ ꯑꯁꯤ ꯒꯚꯔꯟꯃꯦꯟꯠꯅ ꯑꯃꯁꯨꯡ ꯁꯔꯀꯥꯔꯅ ꯏꯟꯗꯤꯌꯥ ꯒꯚꯔꯟꯃꯦꯟꯠꯅ ꯃꯅꯤꯄꯨꯔ ꯁ꯭ꯇꯦꯠ ꯒꯚꯔꯟꯃꯦꯟꯠꯅ ꯀꯣꯔꯠ ꯑꯁꯤ ꯄꯤꯕꯤꯗ꯭ꯔꯦ ꯑꯩꯈꯣꯏ ꯚꯤꯛꯇꯤꯝꯁꯤꯡꯁꯤ ꯉꯁꯤ ꯅꯣꯡꯃꯒꯤ ꯁꯨꯔꯒ ꯆꯥꯖꯕ ꯉꯁꯤ ꯅꯣꯡꯃꯒꯤ ꯍꯤꯡꯖꯔꯒ ꯈꯨꯠꯁꯨꯃꯟꯗꯨꯅ ꯍꯤꯡꯖꯔꯒ ꯏꯃꯨꯡ ꯃꯅꯨꯡ ꯄꯨꯖꯕ ꯐꯦꯃꯤꯂꯤ ꯏꯃꯨꯡ ꯉꯥꯛꯇꯅꯤ ꯑꯗꯨꯅ ꯃꯈꯣꯏꯅ ꯉꯁꯤ ꯀꯦꯁ ꯑꯁꯤ ꯊꯦꯡꯅꯕꯗ ꯀꯗꯥꯏꯗꯒꯤ ꯄꯩꯁꯥꯅ ꯀꯦꯁ ꯑꯁꯤ ꯊꯦꯡꯅꯒꯗꯣꯏꯅꯣ ꯀꯔꯝꯍꯥꯏꯅ ꯇꯧꯔꯒ ꯀꯦꯁ ꯑꯁꯤ ꯊꯦꯡꯅꯒꯗꯣꯏꯅꯣ ꯑꯩꯈꯣꯏ ꯊꯦꯡꯅꯐꯝ ꯈꯪꯗ꯭ꯔꯦ ꯑꯋꯥꯕ ꯑꯃ ꯑꯣꯏꯔꯦ ꯑꯋꯥꯕꯁꯤ ꯃꯥꯌꯣꯛꯅꯕꯁꯤ ꯃꯔꯝ ꯑꯣꯏꯔꯒ ꯃꯅꯤꯄꯨꯔ ꯁ꯭ꯇꯦꯠ ꯒꯚꯔꯟꯃꯦꯟꯠꯅ ꯃꯅꯤꯄꯨꯔꯒꯤ ꯀꯣꯔꯠ ꯑꯃꯗ ꯑꯩꯈꯣꯏ ꯀꯦꯁ ꯑꯁꯦ ꯄꯤꯕꯤꯅꯅꯕ ꯀꯦꯁ ꯑꯁꯤ ꯇꯧꯕꯗ ꯊꯦꯡꯅꯕꯗ ꯌꯥꯅꯕꯒꯤꯗꯃꯛ ꯃꯐꯝꯁꯦ ꯄꯤꯕꯤꯌꯨ ꯃꯅꯤꯄꯨꯔꯗ ꯑꯉꯛꯄꯅꯤ ꯊꯣꯛꯈꯤꯕ ꯊꯧꯗꯣꯛ ꯈꯨꯗꯤꯡꯃꯛꯇ ꯑꯩꯈꯣꯏ ꯃꯅꯤꯄꯨꯔꯗ ꯃꯤ ꯍꯥꯠꯂꯨꯕꯒꯤ ꯀꯦꯁꯇꯗꯤ ꯊꯥ 3ꯗ ꯕꯦꯜ ꯑꯥꯎꯠ ꯇꯧꯕꯤ ꯃꯤ ꯍꯥꯠꯂꯨꯕꯁꯨ ꯅꯠꯇꯕ ꯆꯨꯝꯅꯈꯛ ꯃꯥꯒꯤ ꯀꯦꯃꯦꯔꯥꯗ ꯚꯤꯗꯤꯑꯣ ꯚꯥꯏꯔꯦꯜꯗꯨꯈꯛ ꯌꯦꯡꯕꯒꯤꯗꯃꯛ ꯃꯈꯣꯏꯕꯨ ꯆꯍꯤ ꯑꯃ ꯆꯨꯞꯅ ꯖꯦꯜꯗ ꯊꯝꯕꯤꯕ ꯍꯥꯏꯕꯁꯦ ꯃꯤꯑꯣꯏꯕ ꯑꯃꯒꯤ ꯍꯛ ꯃꯠꯄꯤꯕꯅꯤ ꯃꯤꯑꯣꯏꯕ ꯑꯃꯒꯤ ꯔꯥꯏꯠ ꯃꯠꯄꯤꯕꯅꯤ ꯍꯥꯏꯔꯤꯕ ꯃꯤꯑꯣꯏꯁꯤꯡꯁꯦ ꯍꯧꯖꯤꯛ ꯇ꯭ꯔꯣꯃꯥꯗ ꯅꯥꯔꯒ ꯋꯥꯈꯜ ꯂꯩꯅꯥꯅ ꯅꯥꯔꯒ ꯗꯤꯄ꯭ꯔꯦꯁꯟꯗ ꯅꯥꯔꯒ ꯃꯣꯏ ꯍꯧꯖꯤꯛ ꯖꯦꯜ ꯑꯋꯥꯕ ꯐꯤꯕꯝꯗ ꯂꯩꯔꯤ ꯃꯁꯤꯁꯨ ꯃꯅꯤꯄꯨꯔꯗ ꯂꯩꯕꯤꯔꯤꯕ ꯁꯤꯚꯤꯜ ꯁꯣꯁꯥꯏꯇꯤ ꯈꯨꯗꯤꯡꯃꯛꯅ ꯈꯪꯕꯤꯌꯨ ꯃꯅꯤꯄꯨꯔ ꯂꯩꯉꯥꯛꯅꯁꯨ ꯈꯪꯕꯤꯌꯨ ꯃꯈꯣꯏ ꯑꯁꯤꯒꯤꯗꯃꯛ ꯃꯔꯅꯥꯏ ꯇꯥꯍꯜꯂꯒꯗ꯭ꯔꯥ ꯃꯈꯣꯏꯒꯤ ꯀꯦꯁ ꯑꯁꯦ ꯃꯅꯤꯄꯨꯔꯗ ꯂꯩꯕꯤꯔꯤꯕ ꯁꯤꯚꯤꯜ ꯁꯣꯁꯥꯏꯇꯤ ꯈꯨꯗꯤꯡꯃꯛꯅꯁꯨ ꯑꯩꯈꯣꯏꯒꯤ ꯀꯦꯁ ꯑꯁꯤꯗ ꯃꯇꯦꯡ ꯄꯥꯡꯁꯤꯟꯕꯤꯗꯨꯅ ꯑꯃꯨꯛꯇꯪ ꯃꯤꯠꯌꯦꯡ ꯆꯪꯁꯤꯟ ꯑꯩꯈꯣꯏ ꯑꯊꯨꯕ ꯃꯇꯝꯗ ꯊꯧꯕꯥꯜ ꯗꯤꯁꯇ꯭ꯔꯤꯛꯀꯤ ꯃꯐꯝ ꯑꯃꯗ ꯑꯩꯈꯣꯏ ꯄꯥꯕ꯭ꯂꯤꯛ ꯃꯤꯇꯤꯡ ꯑꯃ ꯇꯧꯖꯒꯅꯤ ꯄꯥꯕ꯭ꯂꯤꯛ ꯃꯤꯇꯤꯡꯁꯤꯗꯁꯨ ꯃꯅꯤꯄꯨꯔꯗ ꯂꯩꯕꯤꯔꯤꯕ CSO ꯈꯨꯗꯤꯡꯃꯛꯅꯁꯨ ꯂꯥꯛꯄꯤꯅꯕꯁꯨ ꯑꯩꯈꯣꯏꯅ ꯅꯤꯡꯁꯤꯡꯖꯔꯤ ꯄꯥꯎꯒꯤ ꯃꯤꯐꯝ ꯑꯗꯨꯗ ꯁꯔꯨꯛ ꯌꯥꯈꯤꯕꯤ ꯚꯤꯛꯇꯤꯝ ꯑꯃꯒꯤ ꯂꯣꯏꯅꯕꯤ ꯄꯨꯈ꯭ꯔꯝꯕꯝ ꯂꯥꯡꯂꯦꯟ ꯀꯧꯕꯤ ꯑꯃꯅ ꯍꯥꯏꯈꯤꯕꯗ ꯀꯨꯀꯤ ꯅꯨꯄꯤ ꯑꯅꯤꯒꯤ ꯐꯤ ꯊꯣꯡꯗꯕ ꯚꯤꯗꯤꯑꯣ ꯑꯗꯨ ꯃꯍꯥꯛꯀꯤ ꯃꯄꯨꯔꯣꯏꯕꯒꯤ ꯐꯣꯟꯗ ꯃꯤꯅ ꯀꯥꯞꯂꯛꯇꯨꯅ ꯌꯦꯡꯂꯨꯕꯒꯤꯗꯃꯛ ꯐꯥꯕꯤꯈꯤꯕꯅꯤ ꯃꯍꯥꯛꯀꯤ ꯏꯃꯨꯡ ꯑꯁꯤꯁꯨ ꯃꯄꯨꯔꯣꯏꯕꯅ ꯅꯣꯡꯃꯒꯤ ꯑꯐꯪꯕ ꯊꯕꯛ ꯁꯨꯔꯒ ꯅꯣꯝꯂꯒ ꯍꯤꯡꯖꯕꯅꯤ ꯃꯍꯥꯛꯅ ꯁꯨꯔꯒ ꯆꯥꯔꯝꯕ ꯑꯩꯅ ꯑꯁꯥꯝ ꯇꯥꯟꯅ ꯆꯠꯂꯒ ꯀꯦꯁ ꯊꯦꯡꯅꯔꯨꯅꯕꯒꯤ ꯄꯥꯡꯒꯜꯁꯨ ꯂꯩꯖꯗꯦ ꯍꯥꯏꯔꯗꯨꯅ ꯃꯅꯤꯄꯨꯔꯒꯤ CSOꯁꯤꯡ ꯑꯃꯗꯤ ꯂꯩꯉꯥꯛꯅ ꯃꯍꯥꯛꯀꯤ ꯃꯄꯨꯔꯣꯏꯕꯒꯤꯗꯃꯛ ꯃꯇꯦꯡ ꯄꯥꯡꯕꯤꯌꯨ ꯍꯥꯏꯈꯤ ꯑꯩꯒꯤ ꯏꯄꯨꯔꯣꯏꯕꯗꯣ ꯀꯨꯀꯤ ꯅꯨꯄꯤ ꯑꯅꯤꯈꯛ ꯃꯐꯤ ꯊꯣꯡꯅꯕꯒꯤ ꯚꯤꯗꯤꯑꯣꯗꯣ ꯑꯩꯒꯤ ꯅꯨꯄꯥꯒꯤ ꯀꯦꯃꯦꯔꯥꯗꯨꯗ ꯃꯤꯅ ꯐꯣꯟꯗꯨꯗ ꯀꯥꯞꯁꯤꯜꯂꯛꯄꯗꯒꯤ ꯌꯦꯡꯉꯤ ꯍꯥꯏꯕꯒꯤꯗꯃꯛꯇ ꯐꯥꯕꯤꯈꯤꯕꯅꯦ ꯑꯩꯒꯤ ꯅꯨꯄꯥꯗꯣ ꯊꯕꯛ ꯁꯨꯔ ꯅꯣꯝꯃꯒ ꯂꯩꯖꯕꯅꯦ ꯂꯥꯟ ꯆꯠꯄꯁꯨ ꯅꯠꯇꯦ ꯑꯩꯒꯤ ꯅꯨꯄꯥꯗꯤ ꯁꯨꯔ ꯅꯣꯝꯃꯒ ꯃꯥꯅ ꯆꯔꯥ ꯇꯥꯜꯂꯒ ꯆꯥꯔꯝꯕ ꯑꯩꯅ ꯃꯥ ꯂꯩꯔꯛꯇ꯭ꯔꯕ ꯃꯇꯝꯗ ꯃꯥꯒꯤ ꯀꯦꯁ ꯊꯦꯡꯅꯕꯒꯤꯗꯃꯛ ꯑꯩꯅ ꯒꯧꯍꯥꯇꯤꯗ ꯆꯠꯄꯒꯤ ꯄꯥꯡꯒꯜ ꯂꯩꯖꯗꯦ ꯑꯗꯨꯅ ꯃꯅꯤꯄꯨꯔꯗ ꯂꯩꯕꯤꯔꯤꯕ
ꯂꯩꯉꯥꯛ ꯑꯃꯗꯤ CSO ꯁꯤꯚꯤꯜ ꯁꯣꯁꯥꯏꯇꯤ ꯃꯌꯥꯝ ꯄꯨꯝꯅꯃꯛꯅ ꯑꯩꯒꯤ ꯃꯇꯦꯡ ꯄꯥꯡꯕꯤꯌꯨ ꯖꯦꯜꯗ ꯂꯩꯔꯤꯕ ꯗꯗꯥ ꯍꯣꯏ ꯏꯕꯨꯡ ꯏꯄ꯭ꯋꯥꯁꯤꯡꯕꯨ ꯊꯥꯗꯣꯛꯄꯤꯅꯕ ꯃꯌꯥꯝꯁꯤꯅ ꯂꯩꯕꯥꯛꯁꯤꯅ ꯃꯇꯦꯡ ꯄꯥꯡꯕꯤꯌꯨ ꯍꯥꯏꯕꯁꯤ ꯈꯟꯖꯒꯦ ꯑꯗꯨꯒ ꯍꯧꯖꯤꯛ ꯖꯦꯜꯗ ꯑꯩꯒꯤ ꯅꯨꯄꯥꯗ ꯂꯩꯔꯛꯏꯁꯦ ꯆꯍꯤ ꯐꯥꯖꯤꯜꯂꯛꯀꯗꯧꯔꯦ ꯊꯥ 9-10 ꯍꯥꯏꯔꯛꯑꯦ ꯑꯗꯨꯕꯨ ꯉꯁꯤꯐꯥꯎꯗ ꯀꯦꯁꯁꯦ ꯇꯪꯗꯥꯡꯕ ꯃꯐꯝꯁꯨ ꯄꯤꯕꯤꯗꯦ ꯒꯧꯍꯥꯇꯤꯗ ꯆꯠꯂꯒ ꯀꯦꯁ ꯊꯦꯡꯅꯕꯁꯨ ꯉꯝꯖꯔꯣꯏ ꯑꯗꯨꯅ ꯂꯩꯔꯤꯕ ꯃꯅꯤꯄꯨꯔꯒꯤ ꯏꯝꯐꯥꯜꯒꯤ ꯃꯐꯝ ꯆꯥꯕ ꯑꯃꯗ ꯀꯦꯁꯁꯦ ꯊꯦꯡꯅꯅꯕ ꯑꯌꯥꯕꯗꯣ ꯁꯔꯀꯥꯔꯁꯤꯅ ꯄꯤꯕꯤꯌꯨ ꯑꯗꯨꯒ ꯖꯦꯜꯗ ꯂꯩꯔꯤꯕ ꯑꯩꯒꯤ ꯗꯗꯥꯗꯣ ꯍꯧꯖꯤꯛ ꯐꯤꯕꯝ ꯌꯥꯝ ꯆꯥꯗ꯭ꯔꯦ ꯑꯗꯨꯅ ꯃꯌꯥꯝꯁꯤꯅ ꯃꯤꯠꯌꯦꯡ ꯈꯤꯇꯪ ꯆꯪꯕꯤꯌꯨ